ꯀꯒꯦꯂꯤ ꯐꯨꯠꯆꯔꯦ꯫ ꯌꯦꯟꯗꯦꯝ ꯆꯝꯊꯣꯡ ꯑꯃꯒ ꯊꯣꯡꯖꯔꯛꯀꯦ꯫ ꯁꯤ ꯌꯦꯟꯗꯦꯝꯁꯦ ꯅꯍꯥꯟ ꯀꯩꯅꯣꯗꯩꯅꯤ, ꯃꯥꯂꯣꯝꯗꯒꯤ ꯍꯦꯛꯂꯛꯄꯅꯤ꯫ ꯁꯤꯃꯒ ꯆꯝꯊꯣꯡ ꯑꯃꯒ ꯊꯣꯡꯖꯔꯒꯦ꯫ ꯆꯦꯡꯍꯤ ꯃꯆꯤ ꯈꯤꯇ ꯍꯥꯞꯆꯒꯦ ꯏꯔꯣꯝꯕꯁꯤꯗ꯫ ꯆꯦꯡꯍꯤ ꯃꯆꯤꯁꯤꯅ ꯍꯥꯞꯄꯒꯗꯤ ꯑꯗꯨꯝ ꯃꯍꯥꯎꯁꯨ ꯂꯩꯔꯦ, ꯍꯛꯆꯥꯡꯁꯨ ꯐꯔꯦ꯫ ꯅꯣꯡꯃ ꯂꯩꯔꯣꯛ ꯑꯍꯨꯝ ꯑꯃꯒ ꯍꯥꯞꯆꯤꯜꯂꯒꯦ꯫ ꯑꯩ ꯊꯥꯡꯖꯤꯡꯁꯦ ꯍꯥꯞꯆꯤꯟꯒꯦ꯫ ꯍꯥꯞꯆꯤꯜꯂꯒꯦ꯫ ꯏꯔꯣꯝꯕꯒꯤ ꯊꯨꯝꯁꯦ ꯍꯥꯞꯆꯔꯒꯦ꯫ ꯁꯤꯅ ꯉꯥ, ꯏꯔꯣꯟꯅꯕ ꯉꯥ, ꯉꯥꯔꯤ, ꯃꯣꯔꯣꯛ, ꯊꯨꯝ, ꯁꯤꯅ ꯀꯒꯦꯂꯤ꯫ ꯐꯩꯀꯣ ꯍꯩꯀꯛ ꯌꯦꯜꯂꯤꯁꯤꯗꯤ꯫ ꯊꯥꯡꯖꯤꯡꯁꯨ ꯍꯥꯞꯆꯜꯂꯦ꯫ ꯊꯥꯡꯖꯤꯡ ꯃꯇꯝꯒꯤ ꯅꯠꯇ꯭ꯔꯥ? ꯃꯣꯏ ꯃꯆꯤꯟ ꯃꯅꯥꯎ ꯉꯥꯛꯇꯅꯦꯕ꯫ ꯁꯣꯏꯖꯔꯦ꯫ ꯌꯦꯟꯗꯦꯝꯁꯦ ꯑꯩꯅ ꯆꯦꯡꯍꯤꯗ ꯆꯥꯝꯗꯣꯏꯅꯤꯀꯣ꯫ ꯊꯨꯝ ꯈꯤꯇꯪ ꯊꯥꯍꯧꯔꯒꯦ꯫ ꯑꯗꯨꯒ ꯁꯨꯔꯨ ꯁꯨꯔꯨ ꯅꯩꯔꯦꯗꯅꯀꯣ꯫ ꯅꯩꯔꯒ ꯆꯥꯝꯃꯒ ꯀꯪꯅ ꯁꯨꯝꯗꯣꯛꯑꯒ, ꯑꯩ ꯊꯥꯎꯗꯤ ꯉꯧꯔꯔꯣꯏꯕ, ꯆꯝꯊꯣꯡ ꯆꯥꯗꯣꯏꯅꯦꯕ꯫ ꯑꯗꯣ ꯑꯩ ꯊꯣꯡꯖꯔꯛꯑꯒꯦ꯫ ꯑꯗꯒꯤ ꯃꯔꯣꯏ ꯅꯄꯥꯛꯄꯤꯁꯤꯒ ꯇꯧꯔꯒ ꯁꯤ ꯆꯝꯅ ꯊꯣꯡꯗꯣꯏꯅꯦ꯫ ꯊꯨꯝ ꯊꯥꯛꯑꯒ ꯅꯩꯔꯤꯅꯦ꯫ ꯑꯩ ꯃꯔꯣꯏ ꯅꯄꯥꯛꯄꯤꯁꯨ ꯌꯥꯎꯅ ꯅꯩꯁꯤꯜꯂꯦ꯫ ꯑꯩ ꯉꯥ ꯑꯌꯥꯏꯕ ꯊꯥꯛꯀꯦ꯫ ꯎꯀꯥꯕꯤ ꯑꯌꯥꯏꯕꯅꯤ, ꯉꯥꯔꯤꯁꯨ ꯂꯧꯔꯦ꯫ ꯌꯦꯟꯗꯦꯝ, ꯉꯥ ꯑꯔꯧꯕ, ꯉꯥꯔꯤ ꯑꯔꯧꯕ ꯇꯧꯔꯒ ꯑꯩ ꯊꯥꯛꯆꯟꯖꯔꯒꯦ꯫ ꯁꯧꯒꯜꯂꯥ ꯊꯥꯛꯑꯁꯨ ꯌꯥꯏꯀꯣ, ꯑꯗ ꯑꯩꯅ ꯊꯥꯛꯇ꯭ꯔꯕꯅꯤ꯫ ꯌꯦꯟꯗꯦꯝꯒ ꯑꯣꯏꯕꯁꯤꯗ ꯏꯪꯉꯤꯉꯥꯏ ꯊꯥꯛꯑꯕꯅꯤ꯫ ꯉꯥꯔꯤꯒꯁꯤꯗꯤ ꯈꯤꯇꯪ ꯁꯧꯒꯠꯂ ꯊꯥꯛꯑꯒꯦ꯫ ꯑꯩ ꯃꯣꯔꯣꯛ ꯍꯥꯞꯆꯒꯦ, ꯃꯣꯔꯣꯛ ꯑꯃꯦꯠꯄꯁꯦ ꯈꯤꯇꯪ ꯍꯥꯞꯆꯒꯦ꯫ ꯑꯗꯣ ꯉꯁꯥꯏ ꯊꯨꯝꯗꯣ ꯑꯩꯈꯣꯏꯒꯤ ꯅꯣꯏꯕꯗ ꯍꯥꯞꯈ꯭ꯔꯕꯅꯤꯅꯅꯦ, ꯊꯨꯝꯗꯤ ꯌꯥꯝ ꯍꯥꯞꯄꯔꯣꯏꯀꯣ꯫ ꯊꯨꯝ ꯈꯤꯇꯪ ꯍꯥꯞꯆꯔꯒꯦ꯫ ꯍꯥꯞꯄꯔꯣꯏ꯫ ꯑꯩ ꯐꯗꯤꯒꯣꯝ ꯊꯥꯛꯆꯤꯟꯖꯔꯒꯦ꯫ ꯂꯣꯏꯁꯤꯜꯂꯒꯦ꯫ ꯌꯦꯟꯗꯦꯝ ꯆꯝꯊꯣꯡ ꯂꯣꯏꯁꯤꯟꯖꯔꯒꯦ꯫ ꯗꯁꯀꯨꯁ ꯆꯝꯐꯨꯠ ꯑꯃ꯫ ꯑꯩ ꯂꯣꯏꯖꯔꯦ꯫ ꯌꯦꯟꯗꯦꯝ ꯆꯝꯊꯣꯡ ꯆꯝꯐꯨꯠ ꯑꯃ, ꯗꯁꯀꯨꯁ ꯆꯝꯐꯨꯠ ꯑꯃ, ꯑꯗꯒꯤ ꯍꯩꯀ꯭ꯔꯛ ꯌꯦꯂꯤꯒ ꯊꯥꯡꯖꯤꯡꯒ ꯏꯔꯣꯝꯕ ꯑꯃ꯫ ꯑꯩꯈꯣꯏꯒꯤꯅꯦ, ꯆꯈꯥꯎ ꯅꯥꯕꯁꯤꯡꯁꯦ ꯍꯩꯀ꯭ꯔꯛ ꯌꯦꯂꯤ ꯌꯥꯝ ꯆꯥꯕꯤꯌꯨꯀꯣ꯫ ꯃꯣꯔꯣꯛ ꯌꯥꯝꯗꯦ, ꯑꯩ ꯀꯩꯁꯨ ꯃꯣꯔꯣꯛ ꯌꯥꯝꯗꯦ ꯉꯁꯤꯁꯦ꯫ ꯑꯗꯣ ꯍꯩꯀ꯭ꯔꯛ ꯌꯦꯂꯤꯁꯦ ꯌꯥꯝꯅ ꯑꯩꯈꯣꯏꯒꯤ ꯃꯉꯣꯟꯗ ꯐꯛꯄꯒꯤ ꯁꯔꯨꯛ ꯑꯃ ꯌꯥꯎꯕꯗꯣ, ꯍꯛꯆꯥꯡꯗ ꯌꯥꯝ ꯀꯥꯟꯅꯕ, ꯑꯗꯨ ꯑꯩꯈꯣꯏ ꯆꯈꯥꯎꯁꯤꯗ ꯌꯥꯝ ꯀꯥꯟꯅꯩ ꯍꯥꯏꯌꯦꯕꯀꯣ꯫ ꯑꯗꯨꯅ ꯃꯌꯥꯝ ꯍꯩꯀ꯭ꯔꯛ ꯌꯦꯂꯤ ꯆꯥꯕꯤꯌꯣ꯫ ꯃꯌꯥꯝ ꯅꯨꯡꯁꯤꯕꯤꯗꯨꯅ ꯂꯥꯏꯛ ꯇꯧꯕꯤꯌꯣ, ꯁꯤꯌꯥꯔ ꯇꯧꯕꯤꯌꯣ, ꯁꯕꯁꯀ꯭ꯔꯥꯏꯕ ꯇꯧꯕꯤꯌꯨꯀꯣ, ꯃꯦꯀꯥꯒꯤ ꯃꯊꯦꯜꯕꯨ ꯅꯨꯡꯁꯤꯕꯤꯗꯨꯅ꯫ ꯑꯗꯣ ꯀꯩꯅꯣ ꯇꯧꯕꯤꯔꯛꯑꯣ, ꯀꯃꯦꯟ ꯌꯥꯝ ꯌꯥꯝ ꯄꯤꯕꯤꯔꯛꯑꯣ꯫ ꯀꯃꯦꯟꯗ ꯑꯐ ꯐꯠꯇ ꯂꯩꯗꯅꯀꯣ, ꯑꯩꯈꯣꯏꯒꯤ ꯑꯁꯣꯏ ꯑꯉꯥꯝ ꯌꯥꯎꯕꯁꯨ ꯑꯗꯨꯝ ꯀꯃꯦꯟꯗ ꯐꯖ ꯐꯖꯅ ꯍꯥꯏꯕꯤꯔꯛꯑꯣ꯫ ꯃꯌꯥꯝ, ꯑꯩꯅ ꯁꯣꯏꯈꯤꯕ ꯌꯥꯎꯔꯁꯨ ꯉꯥꯛꯄꯤꯌꯨꯀꯣ ꯃꯌꯥꯝ꯫ ꯑꯁꯣꯏ ꯑꯉꯥꯝ ꯌꯥꯎꯗꯕ ꯑꯣꯏꯍꯟꯕꯤꯌꯣ꯫ ꯑꯩ ꯉꯝꯃꯤꯈꯩ ꯃꯌꯥꯝꯒꯤ ꯁꯦꯕꯥ ꯇꯧꯕ ꯉꯝꯖꯒꯦ꯫ ꯑꯗꯨꯅ ꯃꯌꯥꯝ ꯄꯨꯝꯅꯃꯛꯄꯨ ꯑꯃꯤꯀꯥꯒꯤ ꯃꯊꯦꯜꯅ ꯈꯨꯔꯨꯝꯖꯔꯤ꯫